ꯃꯌꯥꯝ ꯃꯤꯁꯇꯔ ꯆꯥꯟꯁ ꯉꯁꯤꯗꯤ ꯑꯅꯧꯕ ꯃꯊꯦꯜ ꯑꯃꯒ ꯂꯣꯏꯅꯅ ꯃꯌꯥꯝꯒꯤ ꯃꯥꯡꯗ ꯑꯃꯨꯛ ꯂꯥꯛꯆꯔꯦ ꯉꯁꯤꯒꯤ ꯃꯊꯦꯜꯁꯤꯗꯤ ꯃꯌꯥꯝ ꯌꯥꯝ ꯇꯣꯞ ꯇꯣꯞꯄ ꯌꯥꯝ ꯍꯥꯎꯗꯣꯏꯖꯥꯠꯅꯤꯀꯣ ꯑꯩꯈꯣꯏꯒꯤ ꯄꯥꯟꯒ ꯍꯋꯥꯏꯖꯥꯔꯒ ꯊꯣꯡꯕ ꯑꯃ ꯑꯗꯒꯤ ꯑꯣꯝꯂꯦꯠ ꯁꯤ ꯂꯩꯔꯦ ꯑꯗꯒꯤ ꯍꯋꯥꯏꯖꯥꯔ ꯃꯦꯠꯄ ꯈꯔ ꯍꯥꯏꯇꯥꯔꯦ ꯑꯗꯒꯤ ꯇꯤꯜꯍꯧ ꯃꯥꯏ ꯀꯣꯠꯅꯝꯁꯤ ꯂꯩꯔꯦ ꯑꯗꯨ ꯃꯌꯥꯝ ꯆꯥꯕꯔꯣꯝꯗ ꯑꯃꯨꯛ ꯂꯥꯛꯆꯔꯦ ꯃꯌꯥꯝ ꯑꯗꯨ ꯃꯌꯥꯝ ꯑꯍꯥꯟꯕꯒꯤ ꯃꯊꯦꯜꯁꯤꯃꯗꯤ ꯑꯩ ꯍꯥꯟꯅ ꯍꯦꯛꯇ ꯍꯨꯞꯂꯒꯦ ꯃꯌꯥꯝ ꯌꯥꯝ ꯊꯤꯅ ꯃꯍꯥꯎ ꯂꯩꯔꯦ
好嘞。ꯃꯌꯥꯝꯁꯦ ꯆꯥꯕ ꯂꯣꯏꯖꯔꯦ ꯑꯗꯨꯅ ꯃꯌꯥꯝꯅ ꯑꯩꯅ ꯉꯁꯤꯕꯨ ꯅꯨꯡꯁꯤꯕꯤ ꯇꯥꯔꯒꯗꯤ ꯂꯥꯏꯛ ꯁꯕꯁꯀ꯭ꯔꯥꯏꯕ ꯇꯧꯕ ꯀꯧꯕꯤꯒꯅꯨ ꯃꯌꯥꯝ ꯉꯁꯤꯒꯤꯗꯤ ꯃꯇꯥꯡꯁꯤꯗ ꯑꯅꯧꯕ ꯃꯊꯪꯒꯤ ꯃꯊꯦꯜ ꯑꯃ ꯑꯣꯏꯅ ꯑꯃꯨꯛ ꯂꯥꯛꯆꯔꯒꯦ